ꯃꯅꯤꯄꯨꯔꯗ ꯍꯧꯈꯤꯕ ꯃꯦ 3ꯗꯒꯤ ꯊꯣꯔꯛꯈꯤꯕ ꯀꯥꯡꯂꯨꯞꯀꯤ ꯏꯔꯥꯡ ꯑꯁꯤꯗ ꯃꯌꯨꯝ ꯃꯀꯩ ꯃꯩ ꯆꯥꯛꯄꯗꯒꯤ ꯂꯥꯟꯖꯦꯜꯂꯛꯇꯨꯅ ꯕꯤꯁꯅꯨꯄꯨꯔ ꯗꯤꯁꯇ꯭ꯔꯤꯛꯀꯤ ꯂꯩꯃꯔꯥꯝ SC girls ꯍꯣꯁꯇꯦꯜꯗ ꯍꯥꯡꯂꯤꯕ ꯔꯤꯂꯤꯐ ꯀꯦꯝꯞꯇ ꯂꯩꯔꯤꯕ ꯃꯍꯩꯔꯣꯏꯁꯤꯡꯒꯤ ꯇꯨꯡꯒꯤ ꯄꯨꯟꯁꯤꯒꯤ ꯀꯔꯤ ꯑꯣꯏꯒꯗꯧꯔꯤꯕꯅꯣ ꯍꯥꯏꯕ ꯆꯃꯝꯅꯕ ꯐꯤꯕꯝ ꯑꯃꯗ ꯂꯩꯍꯧꯔꯤ꯫ ꯆꯨꯔꯆꯥꯟꯄꯨꯔꯗꯒꯤ ꯂꯥꯟꯖꯦꯜꯂꯛꯄ ꯃꯤꯑꯣꯏ ꯈꯛꯇꯃꯛ ꯂꯩꯔꯤꯕ ꯂꯩꯃꯔꯥꯝ SC girls ꯍꯣꯁꯇꯦꯜꯗ ꯍꯥꯡꯂꯤꯕ ꯔꯤꯂꯤꯐ ꯀꯦꯝꯞ ꯑꯁꯤꯗ ꯏꯃꯦꯖ TVꯅ ꯆꯠꯂꯨꯕ ꯑꯃꯗ ꯏꯟꯃꯦꯠꯁꯤꯡꯅ ꯋꯥꯈꯜꯒꯤ ꯑꯋꯥꯕ ꯄꯣꯠꯂꯨꯝ ꯀꯌꯥ ꯄꯨꯗꯨꯅ ꯂꯩꯍꯧꯔꯤ꯫ ꯏꯃꯦꯖ TVꯅ ꯎꯅꯗꯨꯅ ꯋꯥꯔꯤ ꯁꯥꯟꯅꯕ ꯑꯃꯗ ꯆꯨꯔꯆꯥꯟꯄꯨꯔ ꯗꯤꯁꯇ꯭ꯔꯤꯛꯀꯤ ꯗꯤꯐꯥꯏꯂꯦꯟ ꯂꯩꯃꯔꯥꯝ ꯂꯩꯀꯥꯏꯗꯒꯤ ꯂꯥꯟꯖꯦꯜꯂꯛꯇꯨꯅ ꯔꯤꯂꯤꯐ ꯀꯦꯝꯞ ꯑꯁꯤꯗ ꯂꯩꯔꯤꯕ ꯏꯟꯃꯦꯠ ꯂꯥꯏꯆꯣꯡꯕꯝ ꯑꯕꯦꯛ ꯀꯧꯕ ꯑꯃꯅ ꯐꯣꯡꯗꯣꯔꯛꯄꯗ, ꯔꯤꯂꯤꯐ ꯀꯦꯝꯞ ꯑꯁꯤꯗ ꯒꯚꯔꯟꯃꯦꯟꯠꯅ ꯆꯥꯕ ꯊꯛꯄꯕꯨꯗꯤ ꯋꯥꯠꯍꯟꯗꯦ ꯍꯥꯏꯕꯕꯨ, ꯑꯅꯥ ꯑꯌꯦꯛ ꯌꯥꯎꯔꯛꯄꯗ ꯏꯁꯥꯅ ꯄꯩꯁꯥ ꯄꯨꯊꯣꯛꯆꯔꯒ ꯂꯥꯌꯦꯡꯖꯩ, ꯑꯗꯨꯒ ꯑꯉꯥꯡꯒꯤ ꯁ꯭ꯀꯨꯜ ꯂꯥꯏꯔꯤꯛ ꯇꯝꯍꯟꯕꯒꯤꯁꯨ ꯒꯚꯔꯟꯃꯦꯟꯠꯅ ꯈꯔ ꯃꯈꯩ ꯃꯇꯦꯡ ꯇꯧꯔꯒꯁꯨ, ꯑꯉꯥꯡꯒꯤ ꯌꯨꯅꯤꯐꯣꯔꯝꯒꯤ ꯑꯃꯗꯤ ꯇ꯭ꯔꯥꯟꯁꯄꯣꯔꯇꯦꯁꯟ ꯆꯥꯔꯖꯇꯤ ꯏꯁꯥꯅ ꯄꯨꯊꯣꯛꯆꯩ꯫ ꯑꯩꯈꯣꯏꯅ ꯚꯣꯠ ꯄꯤꯔꯒ ꯀꯥꯈꯤꯕ ꯂꯣꯀꯦꯜ MLAꯁꯨ ꯉꯁꯤ ꯐꯥꯎꯕꯗ ꯀꯔꯝ ꯇꯧꯔꯤꯕꯒꯦ ꯍꯥꯏꯕ ꯍꯟꯅ ꯌꯦꯡꯕꯤꯔꯛꯄ ꯂꯩꯇꯦ꯫ ꯃꯈꯣꯏꯅ ꯚꯣꯠꯇꯤ ꯄꯥꯝꯕ, ꯑꯗꯨꯒ ꯄ꯭ꯔꯖꯥꯁꯤꯡꯒꯤꯗꯃꯛꯇꯤ ꯀꯔꯤꯃꯠꯇ ꯇꯧꯅꯤꯡꯗꯕ ꯑꯁꯤ ꯌꯥꯝꯅ ꯅꯨꯡꯉꯥꯏꯖꯗꯦ꯫ ꯑꯩꯈꯣꯏ ꯌꯥꯝꯅ ꯋꯥꯔꯦ꯫ ꯑꯊꯨꯕ ꯃꯇꯝꯗ ꯂꯥꯜ ꯑꯁꯤ ꯂꯣꯏꯁꯤꯟꯕꯤꯔꯣ꯫ ꯑꯩꯈꯣꯏ ꯍꯥꯟꯅꯒꯤ ꯃꯐꯝꯗ ꯍꯟꯖꯤꯟꯗꯨꯅ ꯁꯥꯟꯇꯤ ꯑꯣꯏꯅ ꯂꯩꯕ ꯄꯥꯝꯃꯤ꯫ ꯂꯥꯜ ꯇꯧꯕꯅ ꯅꯥꯀꯜ ꯑꯅꯤꯃꯛꯇ ꯀꯔꯤꯁꯨ ꯀꯥꯟꯅꯕ ꯐꯪꯂꯣꯏ꯫ ꯃꯔꯝ ꯑꯗꯨꯅ ꯁ꯭ꯇꯦꯠ ꯒꯚꯔꯟꯃꯦꯟꯠ ꯑꯃꯗꯤ ꯁꯦꯟꯇ꯭ꯔꯦꯜ ꯒꯚꯔꯟꯃꯦꯟꯠꯅ ꯑꯊꯨꯕꯗ ꯁꯥꯟꯇꯤ ꯄꯨꯔꯛꯂꯣ ꯍꯥꯏꯅ ꯃꯍꯥꯛꯀꯤ ꯑꯣꯏꯕ ꯃꯣꯠ ꯐꯣꯡꯗꯣꯔꯛꯈꯤ꯫ ꯃꯇꯝꯁꯤꯗ ꯃꯣꯏꯒꯤ ꯀꯔꯤ ꯀꯔꯤ ꯊꯧꯔꯥꯡꯗꯒꯤ ꯃꯌꯥꯝ ꯍꯣꯠꯅꯕꯤꯕꯗꯒꯤ ꯑꯩꯈꯣꯏꯁꯦ ꯁꯤꯐꯥꯏꯁꯤꯡ ꯇꯧꯔꯒ ꯁ꯭ꯀꯣꯠ ꯇꯧꯔꯒ ꯃꯣꯏꯒꯤ ꯀꯨꯀꯤꯁꯤꯡꯒ ꯑꯩꯈꯣꯏꯒ ꯁꯤꯟꯅꯩ꯫ ꯁꯤꯟꯅꯔꯕ ꯃꯇꯨꯡꯁꯤꯗ ꯑꯩ ꯃꯇꯝꯗꯨꯗ ꯃꯣꯏꯔꯥꯡꯒꯤ ꯍꯥꯌꯔ ꯁꯦꯀꯦꯟꯗꯔꯤ ꯑꯗꯨꯗ ꯀꯦꯝꯗꯨꯗ ꯑꯃꯨꯛ ꯂꯩꯔꯝꯃꯦ꯫ ꯂꯩꯕꯗꯒꯤ ꯑꯃꯨꯛ ꯑꯩꯒꯤ ꯅꯨꯄꯤ ꯃꯄꯥꯝ ꯀꯩꯕꯨꯜ ꯂꯝꯖꯥꯎꯒꯤ ꯃꯈꯥ ꯂꯩꯀꯥꯏ ꯀꯦꯝꯗꯨꯗ ꯑꯃꯨꯛ ꯂꯩꯌꯦ꯫ ꯂꯩꯕꯗꯒꯤ ꯑꯗꯨꯗꯒꯤ ꯑꯃꯨꯛ ꯁꯤꯒꯤ ꯀꯦꯝꯁꯤꯗ ꯑꯃꯨꯛ ꯂꯥꯛꯄꯅꯤ꯫ ꯂꯥꯛꯄꯁꯤꯗ ꯑꯩꯈꯣꯏꯁꯦ ꯑꯗꯨꯛꯀꯤ ꯃꯇꯤꯛ ꯋꯥꯔꯦ꯫ ꯋꯥꯔꯦ ꯍꯥꯏꯕꯗꯤ ꯀꯩꯒꯤꯅꯣ ꯍꯥꯏꯔꯒ ꯍꯧꯖꯤꯛꯇꯤ ꯊꯥ 5 ꯁꯨꯖꯤꯜꯂꯛꯑꯦ꯫ ꯁꯔꯀꯥꯔꯅ ꯑꯩꯈꯣꯏꯒꯤ ꯀꯩꯅꯣꯁꯦ ꯃꯇꯦꯡꯁꯨ ꯄꯥꯡꯕꯤꯔꯛꯇꯕ, ꯃꯇꯦꯡ ꯄꯥꯡꯕ ꯍꯥꯏꯕꯗꯤ ꯆꯥꯕ ꯊꯛꯄꯒꯤꯗꯤ ꯄꯥꯡꯉꯦ, ꯑꯗꯨ ꯑꯅꯥ ꯑꯌꯦꯛ ꯌꯥꯎꯔꯛꯄ ꯃꯇꯝꯗꯗꯤ ꯑꯩꯒꯤ ꯏꯁꯥꯒꯤ ꯀꯔꯤ ꯍꯥꯏꯇꯥꯔꯦ, ꯄꯣꯀꯦꯠ ꯃꯅꯤꯗꯒꯤ ꯌꯥꯎꯖꯔꯝꯕ ꯁꯦꯟꯁꯤꯁꯨ ꯁꯨꯝ ꯁꯨꯝ ꯂꯣꯏꯁꯤꯜꯂꯛꯄꯅꯤꯅ, ꯑꯗꯒꯤ ꯑꯉꯥꯡ ꯅꯨꯕꯤꯒꯤ ꯃꯣꯏꯒꯤ ꯁ꯭ꯀꯨꯜꯒꯤ ꯌꯨꯅꯤꯐꯣꯔꯝ ꯂꯩꯗꯕ ꯌꯥꯔꯛꯇꯦ, ꯑꯗꯨꯗꯒꯤ ꯃꯣꯏꯒꯤ ꯇ꯭ꯔꯥꯟꯁꯄꯣꯔꯇꯦꯁꯟꯒꯤ ꯄꯩꯁꯥ ꯄꯤꯗꯕ ꯌꯥꯗꯦ꯫ ꯑꯗꯨꯗꯒꯤ ꯑꯩꯈꯣꯏꯒꯤ ꯆꯨꯔꯆꯥꯟꯄꯨꯔꯗ ꯂꯩꯔꯤꯁꯦ ꯑꯩꯈꯣꯏꯁꯦ, ꯑꯩꯈꯣꯏꯅ ꯚꯣꯠ ꯊꯥꯗꯔꯒ ꯀꯥꯈꯤꯕ MLAꯁꯤꯡꯁꯤꯅꯁꯨ ꯅꯣꯡꯃꯇ ꯑꯩꯈꯣꯏꯒꯤꯅꯦ ꯍꯥꯏꯅ ꯂꯨꯄꯥ ꯑꯃꯠꯇ ꯄꯥꯡꯉꯛꯄꯁꯨ ꯂꯩꯇꯦ꯫ ꯑꯗꯨꯗꯒꯤ ꯅꯣꯏ ꯀꯔꯝꯅ ꯇꯧꯔꯤ? ꯅꯣꯏ ꯑꯩꯒꯤ ꯀꯦꯟꯗ꯭ꯔꯒꯤ ꯀꯩꯅꯣꯅꯦ, ꯅꯣꯏꯁꯦ ꯚꯣꯇꯔꯅꯦ, ꯑꯗꯨꯅ ꯅꯣꯏ ꯀꯃꯥꯏꯅ ꯇꯧꯔꯤ, ꯀꯔꯝꯕ ꯀꯦꯝꯗ ꯂꯩ, ꯀꯩꯗꯧꯏ ꯍꯥꯏꯅ ꯍꯪꯕꯤꯔꯛꯄꯁꯨ ꯂꯩꯇꯦ ꯉꯁꯤ ꯐꯥꯎꯗ꯫ ꯃꯈꯣꯏꯅ ꯇꯧꯔꯤꯕꯁꯦ ꯄꯨꯔꯥ ꯀꯔꯤ ꯍꯥꯏꯇꯥꯔꯦ, ꯇꯥꯏꯑꯣꯟꯅꯕ, ꯑꯩꯈꯣꯏꯕꯨ ꯚꯣꯠꯇꯤ ꯄꯥꯝꯕ, ꯑꯩꯈꯣꯏꯉꯣꯟꯗꯒꯤ ꯚꯣꯠꯇꯤ ꯄꯥꯝꯕ, ꯑꯗꯨꯒ ꯄ꯭ꯔꯖꯥꯒꯤꯗꯃꯛꯇꯗꯤ ꯀꯔꯤꯃꯠꯇ ꯌꯦꯡꯕꯤꯗꯕ ꯍꯥꯏꯕꯗꯣ ꯑꯗꯨꯃꯥꯏꯅ ꯑꯣꯏꯔꯦ꯫ ꯑꯗꯨꯅ ꯑꯩꯈꯣꯏꯁꯦ ꯌꯥꯝ ꯋꯥꯔꯦ꯫ ꯍꯧꯖꯤꯛ ꯑꯊꯨꯕꯗ ꯑꯩꯅ ꯄꯥꯝꯖꯕꯁꯦ ꯀꯔꯤꯒꯤꯅꯣ ꯍꯥꯏꯔꯒ, ꯑꯊꯨꯕꯗ ꯏꯔꯥꯡ ꯑꯁꯦ ꯂꯣꯏꯁꯤꯟꯕꯤꯔꯒ ꯑꯩꯈꯣꯏꯁꯦ ꯍꯥꯟꯅꯒꯤ ꯃꯐꯝꯗꯨꯗ ꯑꯃꯨꯛ ꯍꯥꯟꯅꯒ ꯏꯆꯤꯟ ꯏꯅꯥꯎꯗꯧꯅ ꯂꯩꯃꯤꯟꯅꯔꯝꯕꯗꯣ ꯑꯗꯨꯃꯥꯏꯅ ꯑꯃꯨꯛ ꯑꯗꯨꯒꯤ ꯄꯨꯟꯁꯤꯗꯣ ꯄꯤꯁ ꯑꯣꯏꯅ ꯑꯩꯈꯣꯏ ꯑꯃꯨꯛ ꯍꯥꯟꯅꯒꯨꯃꯥꯏꯅ ꯅꯨꯡꯁꯤ ꯆꯥꯟꯅꯅ ꯂꯩꯃꯤꯟꯅꯕꯗꯣ ꯌꯥꯝ ꯊꯨꯅ ꯄꯥꯝꯃꯦ꯫ ꯃꯈꯣꯏꯁꯨ ꯋꯥꯔꯝꯒꯅꯤ, ꯑꯩꯈꯣꯏꯅ ꯋꯥꯔꯤꯕ ꯁꯨꯃꯥꯏꯅ ꯃꯈꯣꯏꯁꯨ ꯋꯥꯔꯝꯒꯅꯤ꯫ ꯀꯔꯤꯒꯤꯅꯣ ꯍꯥꯏꯔꯒ ꯂꯥꯟ ꯇꯧꯔꯒ ꯀꯔꯤꯁꯨ ꯀꯥꯟꯅꯕꯗꯤ ꯐꯪꯉꯣꯏ꯫ ꯍꯧꯖꯤꯛ ꯂꯥꯟ ꯇꯧꯕꯗ ꯑꯃꯥꯡꯕꯒꯤ ꯑꯃꯥꯡꯕ ꯈꯛꯇꯅꯤ꯫ ꯃꯈꯣꯏꯒꯤꯁꯨ ꯆꯤꯡꯃꯤꯒꯤ ꯌꯨꯝ ꯈꯔ ꯆꯥꯛꯏ, ꯑꯩꯈꯣꯏ ꯃꯩꯇꯩꯒꯤꯁꯨ ꯃꯌꯥꯝ ꯑꯃ ꯆꯥꯛꯏ꯫ ꯁꯨꯃꯥꯏꯅ ꯇꯧꯗꯅ ꯃꯌꯥꯝ ꯑꯃ ꯑꯋꯥꯕ ꯅꯪꯉꯤꯕꯁꯦ, ꯁꯤ ꯅꯪꯗꯅꯕ ꯑꯊꯨꯕꯗ ꯁꯔꯀꯥꯔꯅꯁꯨ ꯑꯃꯁꯨꯡ ꯁꯦꯟꯇ꯭ꯔꯦꯜꯒꯤ ꯃꯥꯏꯀꯩꯗꯒꯤꯁꯨ ꯃꯈꯣꯏꯅ ꯌꯦꯡꯁꯤꯟꯕꯤꯔꯒ ꯌꯥꯝ ꯊꯨꯅ ꯁꯥꯟꯇꯤ ꯑꯁꯦ ꯍꯟꯖꯤꯟꯍꯟꯕꯤꯔꯛꯑꯣ ꯍꯥꯏꯅ ꯑꯩꯅ ꯏꯁꯣꯔꯒꯤ ꯃꯐꯝꯗ ꯈꯨꯠꯁꯥ ꯍꯩꯕꯒꯤ ꯂꯝꯗ ꯅꯨꯄꯤ ꯀꯌꯥꯅ ꯐꯤ ꯂꯣꯟꯗꯨꯅ ꯂꯩꯔꯝꯕꯁꯨ ꯊꯦꯡꯅꯔꯛꯈꯤ꯫ ꯃꯈꯣꯏꯁꯤꯡ ꯑꯗꯨꯒꯤ ꯃꯅꯨꯡꯗ ꯆꯨꯔꯆꯥꯟꯄꯨꯔ ꯗꯤ ꯐꯥꯏꯂꯦꯟ ꯂꯩꯃꯔꯥꯝ ꯂꯩꯀꯥꯏꯗꯒꯤ ꯃꯣꯏꯔꯥꯡꯊꯦꯝ ꯖꯃꯨꯅꯥ ꯀꯧꯕꯤ ꯑꯃꯅ ꯐꯣꯡꯗꯣꯔꯛꯄꯗ, ꯂꯥꯜ ꯑꯁꯤꯅ ꯃꯃꯜ ꯌꯥꯝꯂꯕ ꯌꯨꯝ ꯀꯩ, ꯂꯟ ꯊꯨꯝ ꯀꯌꯥ ꯃꯥꯡꯍꯟꯈ꯭ꯔꯕꯅꯤꯅ ꯍꯧꯖꯤꯛꯇꯤ ꯏꯁꯥꯗ ꯊꯕꯛ ꯁꯨꯅꯤꯡ ꯅꯣꯝꯅꯤꯡꯕꯒꯤ ꯑꯃꯠꯇ ꯐꯥꯎꯗ꯭ꯔꯦ꯫ ꯑꯩꯈꯣꯏꯅ ꯂꯩꯔꯤꯕꯁꯤ ꯄꯨꯔꯥ ꯖꯤꯔꯣꯗꯅꯤ, ꯑꯗꯨꯅ ꯑꯩꯈꯣꯏ ꯏꯁꯥꯗ ꯀꯔꯤꯃꯠꯇ ꯍꯥꯏꯅꯤꯡꯗ꯭ꯔꯦ꯫ ꯐꯤ ꯂꯣꯜꯂꯤꯕ ꯑꯁꯤꯁꯨ ꯊꯕꯛ ꯁꯨꯐꯝ ꯅꯣꯝꯐꯝ ꯈꯪꯗꯕꯗꯒꯤ ꯑꯃꯗꯤ ꯌꯨꯝ ꯀꯩ ꯃꯩꯅ ꯆꯥꯛꯈꯤꯕꯒꯤ ꯑꯋꯥꯕ ꯄꯣꯠꯂꯨꯝ ꯑꯗꯨ ꯈꯔꯗ ꯑꯣꯏꯔꯕꯁꯨ ꯀꯣꯛꯅꯅꯕ ꯂꯣꯟꯕꯅꯤ꯫ ꯃꯁꯤꯅ ꯑꯋꯥ ꯄꯣꯊꯥꯅꯔꯤꯕꯅꯤ꯫ ꯍꯧꯖꯤꯛ ꯂꯣꯜꯂꯤꯕ ꯅꯤꯡꯊꯝꯒꯤ ꯐꯨꯔꯤꯠ, ꯈꯣꯡ ꯃꯣꯖꯥ, ꯇꯨꯄꯤ ꯑꯃꯗꯤ ꯗꯣꯔꯃꯦꯠꯅꯆꯤꯡꯕ ꯄꯣꯠꯂꯝꯁꯤꯡ ꯑꯁꯤ ꯀꯗꯥꯏꯗ ꯃꯥꯔꯀꯦꯇꯤꯡ ꯇꯧꯒꯗꯕꯅꯣ ꯍꯥꯏꯕꯁꯨ ꯈꯪꯗꯦ꯫ ꯀꯅꯥꯒꯨꯝꯕꯅ ꯑꯩꯈꯣꯏꯅ ꯄꯨꯊꯣꯛꯆꯔꯤꯕ ꯄꯣꯠꯂꯝꯁꯤꯡ ꯑꯁꯤ ꯄꯥꯝꯂꯕꯁꯨ ꯂꯧꯕ ꯌꯥꯒꯅꯤ꯫ ꯑꯩꯈꯣꯏꯒꯤ ꯍꯥꯟꯅ ꯂꯩꯔꯝꯕ ꯑꯁꯥ ꯂꯣꯏꯅ ꯃꯥꯡꯈ꯭ꯔꯦ꯫ ꯂꯦꯝꯍꯧꯔꯤꯕ ꯄꯨꯟꯁꯤ ꯑꯁꯤ ꯀꯔꯤ ꯇꯧꯔꯒ ꯂꯩꯗꯣꯏꯅꯣ ꯍꯥꯏꯐꯝ ꯈꯪꯗꯦ꯫ ꯐꯅ ꯁꯨꯔꯁꯨ ꯃꯥꯡꯈꯤꯕ ꯂꯟ ꯊꯨꯝꯗꯤ ꯑꯃꯨꯛ ꯍꯟꯖꯤꯟꯕ ꯉꯝꯂꯔꯣꯏ꯫ ꯊꯦꯡꯅꯔꯤꯕ ꯑꯋꯥꯕꯁꯦ ꯈꯔ ꯊꯨꯅ ꯀꯣꯛꯄ ꯌꯥꯅꯅꯕ ꯂꯩꯉꯥꯛꯅ ꯁꯤꯟꯕꯤꯌꯨ, ꯂꯩꯉꯥꯛꯅ ꯑꯊꯨꯕꯗ ꯂꯥꯜ ꯑꯁꯤ ꯂꯣꯏꯁꯤꯟꯅꯅꯕ ꯍꯣꯠꯅꯕꯤꯌꯨ ꯍꯥꯏꯅ ꯏꯃꯦꯖ ꯇꯤꯚꯤꯗ ꯐꯣꯡꯗꯣꯛꯂꯛꯈꯤ꯫ ꯑꯩꯈꯣꯏꯅ ꯑꯗꯨꯝ ꯂꯝꯒꯨꯝꯕ ꯏꯁꯥꯅ ꯄꯩꯁꯥ ꯂꯩꯖꯕꯁꯨ ꯌꯥꯎꯋꯦ, ꯑꯗꯨ ꯃꯤꯅ ꯄꯤꯔꯛꯄꯁꯨ ꯌꯥꯎꯋꯦ꯫ ꯑꯗꯨꯃꯥꯏꯅ ꯇꯧꯔꯀꯥꯟꯗ ꯁꯤ ꯂꯣꯟꯕꯁꯤꯅ ꯂꯣꯟꯅꯤꯡꯕꯕꯨꯗꯤ ꯄꯣꯛꯇꯦ, ꯍꯥꯏꯗꯤ ꯄꯩꯁꯥ ꯇꯥꯟꯕꯒꯤꯁꯨ ꯀꯌꯥ ꯏꯟꯇꯔꯦꯁ ꯂꯩꯇꯦ꯫ ꯍꯥꯏꯗꯤ ꯃꯌꯥꯝ ꯂꯤꯁꯤꯡ ꯂꯥꯛ ꯂꯥꯛꯇ ꯂꯤꯁꯤꯡꯗ ꯃꯥꯡꯍꯧꯔꯒ ꯁꯨꯝ ꯆꯥꯝ ꯆꯥꯅꯤ ꯊꯕꯛ ꯇꯧꯕꯁꯤꯁꯨ ꯀꯌꯥ ꯇꯧꯅꯤꯡꯕ ꯑꯣꯏꯗꯦꯕ꯫ ꯑꯣꯏꯔꯒꯁꯨ ꯁꯤꯗ ꯁꯦꯟꯊꯣꯛ ꯂꯩꯇꯕꯅꯤꯅ, ꯃꯤꯅ ꯑꯗꯨꯝ ꯂꯣꯟꯕꯤꯌꯣ ꯍꯥꯏꯔꯗꯤ ꯑꯗꯨꯝ ꯂꯣꯟꯅꯤꯡꯉꯦ꯫ ꯑꯗꯨꯒ ꯗꯨꯀꯥꯟ ꯊꯥꯐꯝ ꯂꯩꯔꯒꯁꯨ ꯑꯩꯈꯣꯏ ꯁꯦꯟꯊꯣꯛ ꯂꯩꯇꯕꯅꯤꯅ ꯑꯗꯨꯝ ꯍꯧꯖꯤꯛ ꯃꯇꯝꯁꯤꯗ ꯊꯥ 2-3 ꯈꯛꯇꯅꯦ ꯏꯪꯕ ꯃꯇꯝꯁꯦ꯫ ꯁꯤꯗ ꯑꯃꯨꯛ ꯂꯣꯟꯍꯧꯗ꯭ꯔꯗꯤ, ꯌꯣꯟꯍꯧꯗ꯭ꯔꯗꯤ ꯑꯇꯩ ꯃꯇꯝꯗꯗꯤ ꯑꯃꯨꯛꯁꯨ ꯑꯃꯨꯛ ꯌꯥꯔꯣꯏ꯫ ꯑꯗꯣ ꯑꯩꯈꯣꯏꯅ ꯁꯤ ꯂꯣꯟꯕꯁꯤꯅ ꯄꯩꯁꯥ ꯇꯥꯟꯕꯒꯤ ꯈꯛꯇꯁꯨ ꯅꯠꯇꯕ, ꯑꯩꯈꯣꯏ ꯁꯤꯗ ꯂꯣꯜꯂꯀꯥꯟꯗ ꯋꯥꯈꯜꯁꯦ ꯁꯤꯗ ꯊꯥꯗꯈ꯭ꯔꯕꯅꯤꯅ ꯑꯩꯈꯣꯏ ꯍꯥꯟꯅꯒꯤ ꯑꯩꯈꯣꯏꯒꯤ ꯍꯧꯈꯤꯕ ꯀꯩꯀꯩ ꯑꯋꯥ ꯑꯅꯥ ꯇꯥꯕꯗꯣ ꯈꯔꯁꯨ ꯀꯥꯎꯕ ꯉꯝꯃꯦ꯫ ꯑꯗꯨꯗꯨꯒꯤ ꯑꯩꯈꯣꯏ ꯁꯨꯃꯥꯏꯅ ꯍꯧꯅꯔꯀꯥꯟꯗ, ꯑꯩꯈꯣꯏ ꯍꯩꯇꯕ ꯑꯣꯏꯔꯁꯨ ꯇꯝꯅꯔꯀꯥꯟꯗ, ꯉꯥꯏꯍꯥꯛꯇꯁꯨ ꯑꯋꯥꯕ ꯄꯣꯊꯥꯕ ꯑꯩꯈꯣꯏ ꯁꯨꯝ ꯐꯝꯃꯤꯟꯅꯔꯀꯥꯟꯗ, ꯁꯤꯒꯨꯝꯕꯩꯁꯤꯗ ꯋꯥꯈꯜꯁꯦ ꯊꯥꯗꯔꯒꯗꯤ, ꯑꯩꯈꯣꯏ ꯁꯥꯏꯠꯇ ꯑꯇꯣꯞ ꯑꯇꯣꯞꯄ ꯑꯩꯈꯣꯏꯒꯤ ꯂꯩꯇ ꯂꯥꯏꯔꯒꯤ ꯅꯠꯇ꯭ꯔꯒ ꯑꯩꯈꯣꯏ ꯅꯤꯡꯉꯝꯗꯕ ꯄꯦꯟꯗꯕ ꯑꯗꯨꯒꯨꯝꯕꯗꯣ ꯑꯩꯈꯣꯏ ꯈꯔ ꯀꯥꯎꯋꯦꯅ ꯁꯨꯃꯥꯏꯅ ꯂꯣꯟꯕꯅꯤ꯫ ꯀꯨꯏꯅ ꯂꯩꯕ ꯌꯥꯔꯣꯏꯗꯕꯅꯤꯅ ꯑꯩꯈꯣꯏꯅ ꯇꯪ ꯇꯥꯕ ꯑꯩꯈꯣꯏꯒꯤ ꯍꯥꯟꯅꯒꯤ ꯐꯤꯕꯝꯗ ꯇꯪꯗꯨ ꯂꯩꯇꯥꯅ ꯁꯨꯔꯒ ꯅꯣꯝꯃꯒ, ꯑꯗꯒꯤ ꯏꯆꯥꯁꯤꯡꯒꯤ ꯄ꯭ꯂꯥꯟ ꯇꯧꯔꯒ ꯃꯣꯏꯒꯤ ꯑꯁꯥꯗ ꯍꯤꯡꯕ ꯄꯨꯟꯁꯤꯗꯣ ꯑꯃꯨꯛ ꯊꯥ 4 ꯍꯦꯟꯖꯟꯈ꯭ꯔꯦ꯫ ꯑꯗꯨꯒꯤ ꯑꯁꯥꯗꯣ ꯑꯩꯈꯣꯏ ꯍꯧꯖꯤꯛ ꯐꯥꯎꯗꯤ ꯀꯔꯤꯝꯇ ꯂꯩꯇꯔꯦ, ꯍꯥꯟꯅꯒꯤ ꯑꯁꯥꯗꯣ꯫ ꯑꯗꯨꯅ ꯑꯩꯈꯣꯏꯅ ꯐꯅ ꯍꯣꯠꯅꯖꯔꯒꯁꯨ ꯑꯩꯈꯣꯏꯅꯗꯤ ꯍꯥꯟꯅꯒꯤ ꯐꯤꯕꯝꯗꯣ ꯍꯟꯖꯤꯜꯂꯛꯍꯟꯕꯗꯤ ꯑꯩꯈꯣꯏ ꯉꯝꯃꯔꯣꯏ꯫ ꯑꯩꯈꯣꯏꯒꯤ ꯂꯦꯝꯍꯧꯔꯤꯕ ꯄꯨꯟꯁꯤꯁꯤꯅ ꯐꯅ ꯁꯨꯔ ꯅꯣꯝꯃꯒꯁꯨ, ꯑꯗꯨ ꯁꯔꯀꯥꯔꯅ ꯑꯩꯈꯣꯏꯒꯤ ꯑꯋꯥꯕꯁꯦ ꯇꯥꯕꯤꯔꯀꯥꯟꯗ ꯑꯩꯈꯣꯏꯒꯤ ꯑꯋꯥꯕꯁꯦ ꯍꯧꯖꯤꯛꯁꯨ ꯄꯨꯛꯅꯤꯡ ꯊꯝꯕꯤꯔꯤ ꯁꯔꯀꯥꯔꯅ꯫ ꯑꯗꯨ ꯍꯥꯟꯅꯗꯒꯤ ꯍꯦꯟꯅ ꯄꯨꯛꯅꯤꯡꯗꯣ ꯃꯣꯏꯅ ꯊꯝꯕꯤꯔꯦ ꯍꯥꯏꯔꯀꯥꯟꯗ ꯑꯩꯈꯣꯏꯗ ꯑꯋꯥ ꯑꯅꯥ ꯇꯥꯔꯤꯕꯁꯤꯡꯁꯦ ꯈꯔ ꯊꯨꯅ ꯑꯩꯈꯣꯏꯒꯤ ꯃꯇꯦꯡ ꯄꯥꯡꯕꯤꯌꯨ ꯍꯥꯏꯅ ꯁꯔꯀꯥꯔꯒꯤ ꯃꯥꯏꯀꯩꯗꯁꯨ ꯑꯩꯅ ꯑꯗꯨꯃꯥꯏꯅ ꯍꯥꯏꯖꯔꯤ꯫ ꯍꯥꯏꯗꯤ ꯁꯤꯒꯤ ꯐꯤꯕꯝꯁꯤꯗ ꯁꯨꯝ ꯂꯩꯔꯒꯗꯤ ꯑꯩꯈꯣꯏꯗꯤ ꯋꯥꯈꯜ ꯂꯩꯅꯥ ꯅꯥꯔꯛꯄ, ꯑꯗꯨꯒ ꯏꯆꯥꯁꯤꯡꯗꯤ ꯌꯦꯡꯉꯨꯔꯦ, ꯀꯔꯤꯝꯇ ꯑꯁꯥ ꯂꯩꯇꯦ꯫ ꯑꯩꯈꯣꯏꯒꯤ ꯂꯦꯝꯍꯧꯔꯤꯕ ꯄꯨꯟꯁꯤꯗꯁꯨ ꯀꯔꯤ ꯇꯧꯔꯒ ꯂꯦꯟꯒꯗꯧꯔꯤꯕꯅꯣ, ꯀꯃꯥꯏꯅ ꯇꯧꯔꯤꯅꯣ, ꯍꯥꯏꯗꯤ ꯃꯤꯑꯣꯏꯕ ꯍꯥꯏꯁꯦ ꯑꯁꯥ ꯑꯃꯃꯝꯗ ꯂꯣꯏꯅ ꯍꯤꯡꯅꯕꯅꯤꯅ ꯑꯩꯈꯣꯏꯒꯤ ꯍꯧꯖꯤꯛ ꯍꯧꯖꯤꯛꯁꯦ ꯑꯩꯈꯣꯏ ꯆꯨꯔꯆꯥꯟꯄꯨꯔꯗꯒꯤ ꯂꯥꯛꯄ ꯑꯩꯈꯣꯏ ꯌꯨꯝ ꯃꯩ ꯆꯥꯛꯍꯧꯔꯕ ꯑꯩꯈꯣꯏꯒꯤꯗꯃꯛꯇꯗꯤ ꯑꯁꯥꯁꯦ ꯀꯔꯤꯃꯠꯇ, ꯍꯥꯏꯗꯤ ꯑꯩꯈꯣꯏ ꯃꯈ꯭ꯋꯥꯡꯒꯤ ꯑꯅꯥꯕ ꯑꯃꯅ ꯍꯧꯒꯠ ꯀꯥꯡꯈꯠꯇꯨꯅ ꯆꯠꯄ ꯉꯝꯗꯅ ꯂꯩꯔꯤꯕ ꯃꯁꯥꯒꯤ ꯆꯍꯤ 60ꯔꯣꯝ ꯁꯨꯔꯕꯤ ꯆꯨꯔꯆꯥꯟꯄꯨꯔꯒꯤ ꯈꯨꯒꯥ ꯇꯝꯄꯥꯛꯇꯒꯤ ꯑꯉꯣꯝ ꯂꯩꯅꯧꯕꯤꯅ ꯔꯤꯂꯤꯐ ꯀꯦꯝꯞꯇ ꯂꯩꯕꯁꯦ ꯌꯥꯝꯅ ꯋꯥꯔꯦ꯫ ꯑꯩꯈꯣꯏ ꯀꯌꯥꯝ ꯀꯨꯏꯅ ꯁꯨꯃꯥꯏꯅ ꯁꯨꯝ ꯂꯩꯈꯤꯗꯣꯏꯅꯣ? ꯑꯅꯥ ꯑꯌꯦꯛ ꯌꯥꯎꯔꯛꯄꯗꯁꯨ ꯌꯥꯝꯅ ꯅꯨꯡꯉꯥꯏꯇꯦ, ꯌꯦꯡꯁꯤꯟꯕꯤꯅꯅꯕ ꯃꯤ ꯂꯩꯇꯦ, ꯋꯥꯏ ꯍꯥꯏꯅ ꯐꯣꯡꯗꯣꯔꯛꯈꯤ꯫ ꯔꯤꯂꯤꯐ ꯀꯦꯝꯞꯇ ꯂꯩꯔꯒ ꯆꯔꯥ ꯍꯦꯟꯗꯦ ꯍꯥꯏꯕ ꯈꯛꯇꯅꯤ, ꯋꯥꯈꯜꯒꯤ ꯄꯣꯠꯂꯨꯝ ꯌꯥꯎꯅ ꯑꯋꯥꯕ ꯀꯌꯥ ꯃꯥꯌꯣꯛꯅꯔꯤ ꯍꯥꯏꯔꯤ꯫ ꯃꯇꯦꯡ ꯈꯤꯇꯪ ꯇꯧꯖꯍꯟꯅꯤꯡꯉꯦ꯫ ꯑꯩꯗꯤ ꯏꯁꯥꯁꯤ ꯌꯥꯝ ꯉꯝꯖꯗꯦ꯫ ꯑꯩꯒꯤ ꯏꯄ꯭ꯋꯥ ꯅꯤꯄꯥ ꯑꯃꯁꯨ ꯌꯥꯝ ꯉꯝꯗꯅ ꯂꯩꯌꯦ ꯍꯧꯖꯤꯛꯁꯦ꯫ ꯑꯗꯣ ꯑꯩꯈꯣꯏꯒꯤ ꯀꯅꯥꯝꯇ ꯍꯟꯅ ꯌꯦꯡꯉꯥꯏꯒꯤ ꯃꯤ ꯂꯩꯇꯦ꯫ ꯑꯩꯈꯣꯏꯕꯨ ꯅꯨꯡꯁꯤꯕꯤꯌꯣ ꯃꯌꯥꯝ ꯄ꯭ꯔꯖꯥꯅꯁꯨ, ꯑꯗꯒꯤ ꯁꯔꯀꯥꯔꯅꯁꯨ ꯃꯇꯦꯡ ꯄꯥꯡꯕꯤꯌꯣ ꯑꯩꯈꯣꯏꯒꯤꯗꯃꯛ꯫ ꯑꯩꯈꯣꯏ ꯔꯤꯂꯤꯐ ꯀꯦꯝꯞꯇ ꯂꯩꯕꯁꯦ ꯑꯅꯥ ꯑꯌꯦꯛ ꯀꯔꯤꯒꯨꯝꯕ ꯌꯥꯎꯔꯛꯄ ꯀꯥꯟꯗ ꯀꯅꯥꯝꯇ ꯂꯩꯇꯕꯅꯤꯅ ꯑꯩꯈꯣꯏꯒꯤꯗꯤ ꯀꯅꯥꯅ ꯃꯇꯦꯡ ꯄꯥꯡꯕꯤꯒꯅꯤ? ꯑꯩꯈꯣꯏꯗꯤ ꯃꯌꯥꯝꯅ ꯃꯇꯦꯡ ꯄꯥꯡꯕꯤꯗ꯭ꯔꯗꯤ ꯑꯩꯈꯣꯏꯗꯤ ꯉꯝꯖꯗꯦ꯫ ꯆꯨꯔꯆꯥꯟꯄꯨꯔ ꯗꯤ ꯐꯥꯏꯂꯦꯟ ꯃꯩꯇꯩ ꯂꯩꯀꯥꯏꯗꯒꯤ ꯅꯣꯡꯃꯥꯏꯊꯦꯝ ꯁꯣꯐꯤꯌꯥ ꯀꯧꯕꯤ ꯃꯍꯩꯔꯣꯏ ꯑꯃꯅ ꯏꯃꯦꯖ ꯇꯤꯚꯤꯗ ꯐꯣꯡꯗꯣꯔꯛꯄꯗ, ꯃꯍꯥꯛꯀꯤ ꯁꯥꯔꯇꯤꯐꯤꯀꯦꯠ ꯂꯣꯏꯅ ꯃꯩꯅ ꯇꯨꯝꯅ ꯆꯥꯛꯍꯧꯔꯦ꯫ ꯁꯥꯔꯇꯤꯐꯤꯀꯦꯠ ꯌꯥꯎꯗ꯭ꯔꯕꯅꯤꯅ ꯃꯍꯥꯛꯀꯤ ꯂꯥꯏꯔꯤꯛ ꯃꯈꯥ ꯇꯝꯒꯗꯕ ꯑꯗꯨꯁꯨ ꯇꯝꯕ ꯐꯪꯗ꯭ꯔꯦ꯫ ꯃꯍꯥꯛ 2022ꯗ ꯏꯖꯨꯀꯦꯁꯟ ꯑꯣꯅꯔꯁꯇ ꯕꯤ.ꯑꯦ. ꯂꯣꯏꯈꯤ꯫ ꯃꯈꯥ ꯇꯥꯅ ꯃꯥꯁꯇꯔ ꯇꯧꯅꯤꯡꯂꯒꯁꯨ ꯇꯧꯕ ꯉꯝꯈꯤꯗ꯭ꯔꯦ꯫ ꯂꯥꯏꯔꯤꯛ ꯇꯝꯅꯤꯡ ꯇꯝꯅꯤꯡꯅ ꯇꯝꯕ ꯐꯪꯈꯤꯗꯦ꯫ ꯍꯟꯗꯛ ꯇꯝꯕ ꯐꯪꯍꯧꯗ꯭ꯔꯕꯁꯨ ꯃꯊꯪ ꯆꯍꯤꯗꯗꯤ ꯇꯝꯒꯦ ꯈꯜꯂꯤ꯫ ꯂꯥꯏꯔꯤꯛ ꯇꯝꯂꯒ ꯏꯁꯥꯒꯤ ꯀꯦꯔꯤꯌꯔ ꯑꯃ ꯁꯦꯝꯒꯦ ꯈꯟꯕꯅꯤ, ꯑꯗꯨꯕꯨ ꯏꯔꯥꯡ ꯑꯁꯤꯅ ꯃꯔꯝ ꯑꯣꯏꯔꯒ ꯇꯨꯡꯒꯤ ꯀꯦꯔꯤꯌꯔ ꯃꯥꯡꯍꯜꯂꯦ꯫ ꯑꯩꯗ ꯅꯠꯇꯅ ꯃꯍꯩꯔꯣꯏ ꯀꯌꯥꯒꯤ ꯄꯨꯟꯁꯤ ꯃꯥꯡꯍꯜꯂꯦ꯫ ꯃꯃꯥꯡꯗ ꯀꯣꯔꯣꯅꯥꯅ ꯆꯍꯤ ꯀꯌꯥ ꯂꯥꯏꯔꯤꯛ ꯇꯝꯕ ꯐꯪꯗ꯭ꯔꯕ ꯃꯇꯨꯡ, ꯍꯟꯗꯛ ꯑꯃꯨꯛ ꯏꯔꯥꯡ ꯑꯁꯤꯅ ꯃꯍꯩꯔꯣꯏꯁꯤꯡ ꯂꯥꯏꯔꯤꯛ ꯅꯤꯡꯊꯤꯅ ꯇꯝꯕ ꯐꯪꯗ꯭ꯔꯦ꯫ ꯁꯥꯇ꯭ꯔ ꯑꯃ ꯑꯣꯏꯅ ꯏꯔꯥꯡ ꯑꯁꯤ ꯊꯨꯅ ꯂꯣꯏꯁꯤꯜꯂꯒ ꯇꯪꯗꯨ ꯂꯩꯇꯥꯅ ꯂꯩꯔꯒ ꯂꯥꯏꯔꯤꯛ ꯐꯖꯅ ꯇꯝꯅꯤꯡꯏ꯫ ꯑꯗꯨꯅ ꯏꯔꯥꯡ ꯑꯁꯤꯒꯤ ꯋꯥꯔꯣꯏꯁꯤꯟ ꯑꯃ ꯄꯨꯔꯛꯎ, ꯑꯩꯈꯣꯏ ꯋꯥꯈꯜ ꯂꯩꯇꯥꯅ ꯂꯥꯏꯔꯤꯛ ꯇꯝꯖꯒꯦ ꯍꯥꯏꯅ ꯐꯣꯡꯗꯣꯔꯛꯈꯤ꯫ ꯂꯥꯟꯖꯤꯜꯂꯛꯄꯗ ꯑꯩ ꯏꯁꯥꯒꯤ ꯁꯥꯔꯇꯤꯐꯤꯀꯦꯠꯁꯨ ꯌꯥꯎꯖꯔꯛꯇꯦ꯫ ꯌꯥꯎꯔꯛꯇꯕꯁꯤꯗ ꯑꯩꯒꯤ ꯁꯥꯔꯇꯤꯐꯤꯀꯦꯠꯁꯨ ꯌꯨꯝꯗ ꯂꯣꯏ ꯆꯥꯛꯍꯧꯔꯦ꯫ ꯆꯥꯛꯍꯧꯕꯗꯒꯤ ꯅꯦꯠꯁꯨ ꯌꯥꯗꯕꯅꯤꯅ ꯑꯩꯒꯤ ꯐꯣꯟꯗ ꯐꯅ ꯗ꯭ꯔꯥꯏꯚꯇ ꯁꯦꯚ ꯇꯧꯔ ꯊꯝꯃꯁꯨ ꯏꯟꯇꯔꯅꯦꯠ ꯌꯥꯗꯕꯗꯒꯤ ꯗꯥꯎꯟꯂꯣꯗ ꯇꯧꯕꯁꯨ ꯌꯥꯈꯤꯗꯦ꯫ ꯌꯥꯗꯕꯅꯤꯅ ꯑꯩꯒꯤ ꯁꯥꯔꯇꯤꯐꯤꯀꯦꯠꯇꯣ ꯌꯥꯎꯗꯕꯗꯒꯤ ꯑꯩꯅ ꯃꯥꯁꯇꯔꯗꯤ ꯌꯥꯝ ꯇꯧꯖꯅꯤꯡꯕ, ꯑꯗꯨꯕꯨ ꯁꯥꯔꯇꯤꯐꯤꯀꯦꯠꯇꯨꯅ ꯃꯔꯝ ꯑꯣꯏꯔꯒ ꯇꯝꯅꯤꯡꯅ ꯇꯝꯅꯤꯡꯅ ꯇꯝꯕ ꯐꯪꯈꯤꯗꯦ, ꯐꯣꯝꯁꯨ ꯊꯥꯖꯤꯟꯕ ꯉꯝꯈꯤꯗꯦ꯫ ꯑꯗꯨꯒ ꯐꯪꯉꯁꯨ ꯂꯥꯁ ꯗꯦꯠꯅ ꯍꯦꯟꯗꯣꯛꯈ꯭ꯔꯕꯅꯤꯅ ꯇꯝꯅꯤꯡꯅ ꯇꯝꯅꯤꯡꯅ ꯐꯪꯗꯕꯗꯒꯤ ꯂꯩꯔꯦ ꯁꯨꯃꯥꯏꯅ ꯁꯨꯝ꯫ ꯑꯗꯣ ꯍꯟꯗꯛ ꯇꯝꯍꯧꯗ꯭ꯔꯕꯁꯨ ꯃꯊꯪ ꯆꯍꯤꯗꯤ ꯇꯝꯒꯦ ꯍꯥꯏꯅ ꯂꯦꯞꯄꯦ꯫ ꯑꯁꯤ ꯂꯥꯏꯔꯤꯛ ꯇꯝꯃꯒ ꯇꯨꯡꯗ ꯀꯦꯔꯤꯌꯔ ꯑꯃ ꯁꯦꯝꯒꯦ ꯈꯟꯖꯕꯅꯦ, ꯑꯗꯨꯕꯨ ꯏꯔꯥꯡꯁꯤꯅ ꯃꯔꯝ ꯑꯣꯏꯔꯒ ꯇꯨꯡꯒꯤ ꯀꯦꯔꯤꯌꯔ ꯑꯁꯨꯛ ꯌꯥꯝꯅ ꯐꯖꯅ ꯁꯦꯝꯒꯗꯕꯗꯣ ꯃꯣꯏꯅ ꯃꯔꯝ ꯑꯣꯏꯔꯒ ꯐꯅꯌꯥꯝꯅ ꯃꯥꯡꯍꯜꯂꯦ ꯑꯩꯈꯣꯏꯒꯤ ꯁ꯭ꯇꯨꯗꯦꯟ ꯂꯥꯏꯐꯀꯤ ꯀꯦꯔꯤꯌꯔꯗ꯫ ꯑꯁꯤ ꯈꯛꯇꯁꯨ ꯅꯠꯇꯅ ꯑꯉꯥꯡꯈꯩꯒꯤꯗꯤ ꯍꯥꯟꯅ ꯀꯣꯔꯣꯅꯥꯒꯤ ꯃꯅꯨꯡꯗꯒꯤꯁꯨ ꯍꯧꯔꯒ ꯂꯥꯏꯔꯤꯛꯁꯦ ꯇꯝꯕꯁꯦ ꯀꯌꯥꯁꯨ ꯐꯪꯉꯛꯇꯔꯦ꯫ ꯑꯁꯤ ꯐꯪꯉꯛꯇ꯭ꯔꯕ ꯃꯇꯨꯡꯗ ꯑꯃꯨꯛ ꯏꯔꯥꯡꯁꯤꯅ ꯃꯔꯝ ꯑꯣꯏꯔꯒ ꯂꯥꯏꯔꯤꯛ ꯇꯝꯕ ꯐꯪꯗꯕꯗꯒꯤ ꯑꯉꯥꯡꯒꯤ ꯇꯨꯡꯒꯤ ꯄꯨꯟꯁꯤ, ꯍꯌꯦꯡ ꯇꯨꯡꯒꯤ ꯌꯨꯝꯕꯨꯔꯦꯟ ꯑꯣꯏꯔꯛꯀꯗꯕ ꯃꯣꯏꯗ ꯑꯁꯨꯃꯥꯏꯅ ꯁꯨꯝ ꯇꯧꯔꯗꯤ ꯀꯃꯥꯏꯅ ꯃꯅꯤꯄꯨꯔꯁꯦ ꯆꯥꯎꯈꯠꯂꯛꯄ ꯉꯝꯒꯅꯤ ꯍꯥꯏꯅ ꯒꯣꯚꯔꯟꯃꯦꯟꯠꯗꯁꯨ ꯍꯥꯏꯖꯅꯤꯡꯉꯦ꯫ ꯑꯗꯨꯒ ꯁꯥꯇ꯭ꯔ ꯑꯃ ꯑꯣꯏꯅ ꯏꯔꯥꯡꯁꯦ ꯊꯨꯅ ꯂꯣꯏꯁꯤꯜꯍꯜꯂꯒ ꯇꯪꯗꯨ ꯂꯩꯇꯥꯅ ꯂꯩꯍꯜꯂꯕ ꯃꯇꯨꯡꯗ ꯂꯥꯏꯔꯤꯛ ꯐꯖꯅ ꯇꯝꯖꯅꯤꯡꯉꯦ꯫ ꯑꯩꯈꯣꯏ ꯍꯌꯦꯡ ꯇꯨꯡꯗ ꯃꯤ ꯃꯥꯏ ꯄꯥꯛꯄ ꯑꯃ ꯑꯣꯏꯔꯛꯀꯦ ꯍꯥꯏꯔꯕꯗꯤ ꯂꯥꯏꯔꯤꯛꯁꯦ ꯂꯥꯏꯁꯨꯁꯦ ꯐꯖꯅ ꯇꯝꯃꯒ ꯑꯣꯏꯒꯗꯕꯅꯤ꯫ ꯑꯗꯨꯅ ꯏꯔꯥꯡꯁꯦ ꯌꯥꯔꯒꯗꯤ ꯈꯤꯇꯪ ꯊꯨꯅ ꯂꯣꯏꯁꯤꯟꯕꯤꯌꯣꯅ꯫ ꯍꯤꯔꯝ ꯑꯁꯤꯗ MAꯁꯤꯡꯒꯤ ꯃꯥꯏꯀꯩꯗꯒꯤ ꯂꯩꯉꯥꯛꯇ ꯃꯤꯠꯌꯦꯡ ꯆꯪꯍꯟꯅꯤꯡꯕꯒꯤ ꯑꯄꯥꯝꯕ ꯐꯣꯡꯗꯣꯔꯛꯂꯤ꯫ ꯏꯃꯦꯖ TVꯒꯤꯗꯃꯛ ꯄꯥꯎꯗꯝꯖꯔꯤꯕꯤ ꯍꯨꯏꯗ꯭ꯔꯣꯝ ꯔꯣꯅꯤꯕꯂꯥ ꯆꯅꯨ,